ꯇꯣꯄꯤꯛꯁꯤꯗ ꯂꯣꯏ ꯀꯩꯅꯦ ꯑꯩꯈꯣꯏ꯫ ꯌꯦꯡꯕꯤꯔꯤꯕ ꯄꯨꯝꯅꯃꯛꯄꯨ ꯁꯔꯆꯟ ꯁꯔꯃꯅ ꯏꯝꯄꯦꯛ ꯅ꯭ꯌꯨꯁꯀꯤ ꯃꯅꯨꯡ ꯍꯨꯠꯅ ꯇꯔꯥꯝꯅ ꯑꯣꯛꯆꯔꯤ꯫ ꯉꯁꯤ ꯃꯅꯨꯡ ꯍꯨꯠꯅ ꯇꯣꯄꯤꯛꯁꯤ Tribal MLAs meeting for negotiable ground ꯍꯥꯏꯕꯁꯤꯗꯅꯤ꯫ ꯃꯗꯨꯗꯤ ꯒꯧꯍꯥꯇꯤꯗ ꯃꯔꯨꯑꯣꯏꯅ ꯀꯨꯀꯤꯒꯤ ꯏꯀꯥꯏ ꯈꯨꯝꯅꯖꯔꯤꯕ MLAꯁꯤꯡ ꯑꯃꯁꯨꯡ ꯅꯥꯒꯥꯒꯤ ꯏꯀꯥꯏ ꯈꯨꯝꯅꯖꯔꯤꯕ MLAꯁꯤꯡ ꯎꯅꯔꯛꯄꯒꯤ ꯇꯥꯡꯀꯛ ꯑꯃ, ꯑꯗꯨꯒ ꯃꯔꯨꯑꯣꯏꯅ ꯃꯤꯇꯤꯡꯁꯤ ꯑꯩꯈꯣꯏꯅ ꯃꯁꯤꯒꯤ ꯆꯞ ꯆꯥꯕ ꯃꯔꯝ ꯈꯪꯖꯒꯦꯅ ꯊꯤꯖꯕꯅꯤ꯫ ꯊꯤꯖꯕꯒꯤꯗꯤ ꯇꯧꯕꯇꯕꯨ ꯆꯞ ꯆꯥꯅ ꯑꯦꯖꯦꯟꯗꯥꯃꯛ ꯂꯩꯇ꯭ꯔꯁꯨ ꯎꯅꯕꯒꯤ ꯃꯔꯝꯁꯤ ꯈꯥꯁꯤꯝ ꯕꯁꯨꯝ, ꯇ꯭ꯔꯥꯟꯁꯄꯣꯔꯠ ꯃꯤꯅꯤꯁꯇꯔꯅ ꯄꯥꯎꯃꯤꯁꯤꯡꯗ ꯊꯝꯕꯤꯕꯒꯤ ꯃꯇꯨꯡ ꯏꯟꯅ, ꯃꯁꯤ ꯃꯥꯏꯀꯩꯁꯤꯡꯁꯤ ꯃꯣꯏ ꯃꯔꯨꯑꯣꯏꯅ ꯑꯣꯅꯔꯦꯕꯜ ꯀꯨꯀꯤ MLAꯁꯤꯡꯁꯤꯒꯤ ꯁꯥꯏꯠꯁꯦ ꯃꯣꯏ ꯀꯔꯤ ꯄꯥꯝꯕꯅꯣ, ꯑꯗꯨꯒ ꯀꯔꯥꯏꯋꯥꯏꯗ ꯍꯧꯔꯒꯗꯤ ꯁꯥꯟꯇꯤꯒꯤ ꯄꯤꯁ ꯄ꯭ꯔꯣꯁꯦꯁ ꯑꯃ ꯍꯧꯔꯛꯄ ꯌꯥꯒꯦ ꯍꯥꯏꯕꯒꯤ ꯃꯇꯥꯡꯗꯨꯗ ꯆꯪꯁꯤꯜꯂꯛꯄ ꯃꯤꯇꯤꯡꯅꯤ ꯍꯥꯏꯕꯒꯤ ꯏꯟꯗꯤꯀꯦꯁꯟ ꯑꯃ ꯄꯤꯕꯤꯔꯛꯏ꯫ ꯑꯗꯨꯅ ꯃꯔꯝ ꯑꯣꯏꯔꯀꯥꯟꯗ ꯆꯥꯎꯔꯥꯛꯅ ꯇ꯭ꯔꯥꯏꯕꯦꯜ MLAꯁꯤꯡ ꯎꯅꯈꯤꯕ, ꯃꯗꯨꯁꯨ ꯒꯧꯍꯥꯇꯤꯗ ꯀ꯭ꯂꯣꯖ ꯗꯣꯔ ꯃꯤꯇꯤꯡꯅꯤ꯫ ꯃꯁꯤ ꯆꯥꯎꯔꯥꯛꯅ ꯅꯦꯒꯣꯁꯤꯌꯦꯕꯜ ꯒ꯭ꯔꯥꯎꯟ ꯑꯃ ꯊꯤꯔꯛꯄꯔꯥ ꯍꯥꯏꯕꯒꯤ ꯃꯇꯥꯡꯁꯤꯗ ꯀꯨꯞꯅ ꯈꯟꯅꯖꯔꯕ ꯇꯥꯟꯖꯥꯅꯤ꯫ ꯂꯣꯏꯅꯅ ꯂꯦꯡꯖꯟꯕꯤꯔꯤꯕ ꯒꯦꯁꯁꯤꯡꯗꯤ ꯑꯩꯒꯤ ꯌꯦꯠ ꯏꯊꯪ ꯊꯪ ꯐꯝꯕꯤꯔꯤꯕꯁꯤ ꯖꯤꯇꯦꯟꯗ꯭ꯔ ꯅꯤꯉꯣꯝꯕ, ꯐꯣꯔꯃꯔ ꯀꯣꯑꯣꯔꯗꯤꯅꯦꯇꯔ ꯀꯣꯀꯣꯃꯤꯅꯤ, ꯑꯗꯨꯒ ꯍꯧꯖꯤꯛ ꯍꯧꯖꯤꯛꯅ ꯄ꯭ꯔꯁꯤꯗꯦꯟꯠ CCSKꯅꯤ꯫ ꯑꯩ ꯏꯍꯥꯟ ꯍꯥꯟꯕꯗ ꯑꯣꯖꯥ ꯖꯤꯇꯦꯟꯗ꯭ꯔ ꯅꯤꯉꯣꯝꯕꯕꯨ ꯇꯔꯥꯝꯅ ꯑꯣꯛꯆꯔꯤ꯫ ꯑꯗꯨꯒ ꯑꯣꯖꯥ ꯖꯤꯇꯦꯟꯗ꯭ꯔ ꯅꯤꯉꯣꯝꯕꯒꯤ ꯑꯣꯏꯗ ꯂꯦꯡꯖꯟꯕꯤꯔꯤꯕꯁꯤ ꯄ꯭ꯔꯣꯐꯦꯁꯔ ꯆꯤꯡꯂꯦꯟ ꯃꯩꯁꯅꯥꯝ, Department of Economics, Manipur Universityꯅꯤ꯫ ꯑꯣꯖꯥ ꯆꯤꯡꯂꯦꯟꯕꯨꯁꯨ ꯇꯔꯥꯝꯅ ꯑꯣꯛꯆꯔꯤ꯫ ꯑꯣꯖꯥ ꯆꯤꯡꯂꯦꯟꯒꯤ ꯑꯣꯏꯗ ꯑꯩꯒꯤ ꯍꯦꯛ ꯌꯦꯠꯇ ꯊꯪꯅ ꯐꯝꯃꯤꯟꯅꯖꯔꯤꯕꯁꯤ ꯄ꯭ꯔꯗꯤꯞ ꯐꯥꯟꯖꯧꯕꯝ, ꯑꯦꯗꯤꯇꯔ, IRAPꯅꯤ꯫ ꯑꯩ ꯇꯥꯃꯣ ꯄ꯭ꯔꯗꯤꯞꯁꯨ ꯇꯔꯥꯝꯅ ꯑꯣꯛꯆꯔꯤ꯫ ꯏꯍꯥꯟ ꯍꯥꯟꯕꯁꯦ ꯑꯩ ꯑꯣꯖꯥ ꯆꯤꯡꯂꯦꯟꯗ ꯂꯥꯛꯆꯕ ꯇꯥꯏ꯫ ꯑꯣꯖꯥ ꯆꯤꯡꯂꯦꯟ, ꯃꯌꯦꯛꯀꯤꯗꯤ ꯉꯁꯥꯏ ꯑꯩꯈꯣꯏ ꯆꯨꯝꯅ ꯁꯨꯝ ꯋꯥꯔꯤ ꯁꯥꯕꯗ ꯀꯔꯤꯒꯨꯝꯕ ꯀꯥꯟꯗ ꯄꯣꯂꯤꯇꯤꯀꯦꯜ ꯄꯥꯔꯇꯤ ꯃꯔꯤ ꯂꯩꯅꯕ, ꯔꯤꯂꯤꯚꯦꯟꯠ ꯑꯣꯏꯕ ꯄꯣꯂꯤꯇꯤꯀꯦꯜ ꯄꯥꯔꯇꯤꯁꯤꯡ ꯀꯔꯤꯁꯤꯡꯁꯦ ꯂꯥꯛꯑꯣ ꯍꯥꯏꯁꯦ ꯍꯦꯛ ꯂꯥꯛꯀꯟꯗꯕꯁꯤꯗꯩꯗ ꯇꯉꯥꯏ ꯐꯗꯅ ꯃꯍꯨꯠ ꯁꯤꯜꯂꯒ, ꯁꯨꯝ ꯗꯤꯁꯀꯁꯟꯗꯤ ꯃꯅꯨꯡ ꯍꯨꯠꯅꯗꯤ ꯂꯦꯞꯄꯗꯤ ꯌꯥꯗꯕꯅꯤꯅ ꯈꯟꯅꯕꯒꯤ ꯇꯥꯟꯖꯥꯁꯤꯗ ꯀꯔꯤꯒꯨꯝꯕ ꯀꯥꯟꯗ ꯑꯣꯖꯥ ꯆꯤꯡꯂꯦꯟꯅ ꯐꯥꯒꯤ ꯇꯧꯕꯤꯌꯦ, ꯑꯩꯈꯣꯏꯁꯤ ꯋꯥꯍꯪ ꯄꯥꯎꯍꯪ ꯀꯧꯕꯤꯔꯒ ꯋꯥꯍꯪ ꯄꯥꯎꯍꯪ ꯆꯠꯊꯕꯒꯤ ꯇꯥꯡꯀꯛꯇꯨ ꯑꯣꯏꯔ ꯃꯥꯜꯂꯦ ꯍꯟꯗꯛꯀꯤꯁꯦ ꯍꯥꯏꯅ꯫ ꯑꯣꯖꯥ ꯆꯤꯡꯂꯦꯟ, ꯑꯗꯨꯃꯛꯇꯤ ꯅꯠꯇꯦ꯫ ꯇꯧꯕꯇꯕꯨ ꯆꯥꯎꯔꯥꯛꯅ ꯎꯅꯕꯒꯤ ꯃꯔꯨꯑꯣꯏꯕ ꯑꯣꯖꯥ ꯆꯤꯡꯂꯦꯟ ꯌꯥꯝ ꯀꯨꯞꯅ ꯌꯦꯡꯕꯤꯕ, ꯄꯣꯂꯤꯇꯤꯀꯦꯜꯒꯤ ꯃꯔꯝꯗꯁꯨ ꯈꯪꯕꯤꯕ, ꯑꯗꯨꯒ ꯍꯧꯖꯤꯛ ꯂꯩꯔꯤꯕ ꯁꯣꯁꯦꯜ, ꯑꯩꯈꯣꯏꯒꯤ ꯏꯀꯅꯃꯤ ꯈꯪꯗꯦ, ꯑꯃ ꯈꯪꯗꯦ, ꯂꯣꯏ ꯈꯪꯕꯤꯕ ꯁ꯭ꯋꯥꯏꯒꯤ ꯃꯔꯝ ꯑꯣꯏꯕꯅꯤꯅ, ꯑꯣꯖꯥ ꯆꯤꯡꯂꯦꯟ, ꯏꯍꯥꯟ ꯍꯥꯟꯅ ꯎꯅꯕꯒꯤ ꯃꯔꯝꯁꯦ ꯆꯥꯎꯔꯥꯛꯅ ꯀꯔꯤ ꯄꯥꯝꯒꯦ, ꯑꯄꯥꯝ ꯄꯥꯝꯗ ꯐꯣꯡꯗꯣꯛꯅꯕꯒꯤ ꯑꯦꯔꯤꯌꯥ ꯑꯃꯗꯤ ꯁꯨꯡꯁꯣꯏ ꯁꯣꯏꯗꯅ ꯂꯩꯔꯦ꯫ ꯒꯧꯍꯥꯇꯤꯒꯤ ꯃꯔꯨꯑꯣꯏꯅ ꯇ꯭ꯔꯥꯏꯕꯦꯜ MLAꯁꯤꯡ, ꯀꯨꯀꯤ ꯑꯃꯁꯨꯡ ꯅꯥꯒꯥ, ꯑꯩꯈꯣꯏꯒꯤ ꯑꯣꯅꯔꯦꯕꯜ MLAꯁꯤꯡ ꯎꯅꯔꯛꯄꯁꯤ, ꯑꯣꯖꯥ ꯆꯤꯡꯂꯦꯟ, ꯑꯣꯄꯅꯤꯡ ꯔꯤꯃꯥꯔꯛꯁꯇ ꯀꯃꯥꯏꯅ ꯎꯕꯤꯒꯦ ꯁꯤꯅꯤ? ꯍꯣꯏ, ꯑꯩꯈꯣꯏ ꯂꯥꯞꯇꯛꯅ ꯎꯕ ꯁꯣꯝꯗꯒꯤ ꯑꯣꯏꯅ ꯅꯩꯅꯕ ꯅꯠꯇ꯭ꯔꯒꯗꯤ ꯆꯞ ꯆꯥꯅ ꯑꯩꯈꯣꯏꯁꯤ ꯑꯌꯥꯝꯕ ꯃꯇꯝꯗ ꯑꯩꯈꯣꯏ ꯒꯦꯁ ꯇꯧꯔꯒ ꯑꯌꯥꯝꯕ ꯅꯩꯅꯕꯗꯧꯅ ꯇꯧꯋꯦꯕꯀꯣ꯫ ꯎꯄꯥꯏ ꯂꯩꯇꯕ, ꯑꯣꯖꯥ꯫ ꯑꯗꯨꯅ ꯈ꯭ꯋꯥꯏꯗꯒꯤ ꯃꯔꯨꯑꯣꯏꯕꯗꯤ ꯑꯩꯒꯤ ꯋꯥꯈꯜꯗꯗꯤ ꯇ꯭ꯔꯥꯟꯁꯄꯔꯦꯟꯁꯤꯁꯦ ꯌꯥꯝ ꯃꯔꯨ ꯑꯣꯏꯌꯦꯕ꯫ ꯑꯦꯀꯥꯎꯟꯇꯦꯕꯤꯂꯤꯇꯤ ꯑꯗꯨꯒ ꯇ꯭ꯔꯥꯟꯁꯄꯔꯦꯟꯁꯤ ꯌꯥꯝꯅ ꯃꯌꯦꯛ ꯁꯦꯡꯅ ꯁꯦꯡꯅ ꯑꯩꯈꯣꯏ ꯊꯝꯅꯔꯀꯥꯟꯗ, ꯃꯗꯨꯗ ꯇꯦꯕꯜꯗ ꯂꯥꯛꯑꯀꯥꯟꯗ ꯃꯗꯨꯗ ꯑꯩꯈꯣꯏꯅ ꯈꯟꯅꯕ, ꯑꯗꯨꯒ ꯃꯥꯒꯤ ꯈꯟꯅꯕ ꯍꯥꯏꯁꯤꯗꯤ ꯗꯥꯏꯂꯣꯒ ꯑꯁꯤꯗ ꯌꯥꯝ ꯃꯔꯨ ꯑꯣꯏ, ꯅꯠꯇ꯭ꯔꯥ? ꯍꯣꯏ꯫ ꯗꯥꯏꯂꯣꯒꯁꯤ ꯍꯧꯖꯤꯛꯀꯤ ꯑꯣꯏꯅ ꯍꯦꯟꯅ ꯄꯣꯖꯤꯇꯤꯚ ꯑꯣꯏꯕ ꯑꯩꯈꯣꯏꯒꯤ ꯃꯥꯒꯤ ꯃꯥꯏꯀꯩꯔꯣꯝꯗ ꯂꯥꯛꯄ ꯃꯈꯜꯒꯤ ꯗꯥꯏꯂꯣꯒ ꯈꯨꯗꯤꯡꯃꯛꯇꯤ ꯑꯩꯈꯣꯏꯅ ꯑꯦꯄ꯭ꯔꯤꯁꯤꯌꯦꯠ ꯇꯧꯐꯝ ꯊꯣꯛꯑꯦ, ꯅꯠꯇ꯭ꯔꯥ? ꯑꯗꯣ ꯍꯥꯏꯔꯤꯕ ꯃꯗꯣꯝꯒꯤ ꯃꯥꯏꯀꯩꯗ ꯂꯥꯛꯄꯗꯤ ꯑꯣꯏꯁꯅꯨ, ꯑꯗꯨꯕꯨ ꯆꯞ ꯆꯥꯅ ꯃꯁꯤ ꯑꯩꯈꯣꯏ ꯀꯔꯤ ꯈꯟꯅꯈꯤꯒꯦ, ꯀꯔꯤ ꯈꯟꯅꯔꯝꯒꯗꯧꯕꯒꯦ ꯍꯥꯏꯕꯁꯤꯃꯗꯤ ꯑꯩꯈꯣꯏꯅ ꯆꯞ ꯆꯥꯅ ꯍꯧꯖꯤꯛ ꯐꯥꯎꯒꯤ ꯑꯣꯏꯅꯗꯤ ꯈꯪꯗ꯭ꯔꯤꯗꯅꯀꯣ꯫ ꯑꯗꯨꯒ ꯃꯈꯥ ꯇꯥꯅ ꯑꯃꯨꯛ ꯃꯣꯏꯁꯤ ꯎꯅꯕꯒꯤ ꯋꯥꯐꯝ ꯑꯃꯁꯨ ꯂꯩꯕꯗꯤ ꯃꯥꯜꯂꯤ꯫ ꯑꯗꯨꯕꯨ ꯍꯟꯗꯛꯀꯤ ꯃꯇꯥꯡꯁꯤ ꯑꯩꯒꯤ ꯋꯥꯈꯜꯗꯗꯤ ꯃꯥꯒꯤ ꯑꯇꯣꯞꯄ ꯀꯝꯃꯨꯅꯤꯇꯤ ꯍꯥꯏꯇꯥꯔꯦ, ꯃꯅꯤꯄꯨꯔꯗ ꯂꯩꯔꯤꯕ ꯌꯥꯝ ꯃꯔꯨ ꯑꯣꯏꯈ꯭ꯔꯕ ꯑꯩꯈꯣꯏꯒꯤ ꯃꯥꯒꯤ ꯅꯥꯒꯥꯒꯤ ꯀꯝꯃꯨꯅꯤꯇꯤ, ꯑꯗꯒꯤ ꯃꯣꯏꯒꯤ ꯏꯂꯦꯛꯇꯦꯠ MLAꯁꯤꯡꯁꯨ ꯃꯁꯤꯁꯨ ꯀꯧꯗꯨꯅ ꯌꯥꯎꯕꯅꯤꯅ ꯑꯩꯒꯤ ꯋꯥꯈꯜꯗꯗꯤ ꯍꯥꯟꯅꯒꯤ ꯂꯩꯔꯝꯕ ꯐꯤꯕꯝꯗꯨꯗꯒꯤꯗꯤ ꯈꯔ ꯍꯦꯟꯅ ꯐꯕ, ꯑꯩꯈꯣꯏꯒꯤ ꯈꯔ ꯍꯦꯟꯅ ꯕꯦꯇꯔ ꯑꯣꯏꯕ ꯐꯤꯕꯝ ꯑꯃꯗ, ꯑꯗꯨꯒꯤ ꯑꯦꯠꯃꯣꯁꯐꯤꯌꯥꯔꯗꯨꯗ ꯈꯔꯈꯩꯗꯤ ꯑꯩ ꯂꯥꯛꯀꯗ꯭ꯔꯥ ꯍꯥꯏꯕꯒꯤ ꯑꯦꯛꯁꯄꯦꯛꯇꯦꯁꯟꯗꯨꯗꯤ ꯃꯗꯨꯗꯤ ꯂꯩ꯫ ꯑꯗꯨꯕꯨ ꯑꯩꯈꯣꯏ ꯇꯧꯔꯤꯕ ꯈꯨꯗꯤꯡꯃꯛꯁꯤꯗꯤ ꯑꯩꯈꯣꯏ ꯁ꯭ꯄꯦꯀꯨꯂꯦꯁꯟꯅꯤ, ꯃꯔꯝꯗꯤ ꯍꯧꯖꯤꯛꯁꯤ ꯑꯩꯈꯣꯏꯒꯤ ꯃꯥꯡꯗ, ꯑꯩꯈꯣꯏꯅ ꯍꯧꯖꯤꯛ ꯂꯩꯔꯤꯕ ꯐꯤꯕꯝꯁꯤ ꯑꯩꯈꯣꯏꯒꯤ ꯃꯥꯡꯗ ꯍꯥꯏꯇꯥꯔꯦ, ꯃꯁꯤ ꯑꯩꯈꯣꯏ ꯏꯂꯦꯛꯁꯟꯁꯤ ꯂꯩꯌꯦꯕ꯫ ꯏꯂꯦꯛꯁꯟꯁꯤ ꯍꯧꯖꯤꯛ ꯂꯣꯏꯅꯃꯛꯁꯤ ꯃꯐꯝ ꯈꯨꯗꯤꯡꯃꯛꯇ ꯍꯧꯖꯤꯛ ꯂꯥꯛꯏꯕ ꯄꯥꯎꯁꯤꯡꯁꯤ ꯚꯣꯠꯀꯤ ꯄꯥꯎ ꯉꯥꯛꯇꯅꯤ꯫ ꯍꯦꯛ ꯃꯅꯤꯄꯨꯔ ꯍꯦꯛ ꯋꯥꯡꯃꯗ ꯆꯠꯈꯤꯕꯗ ꯍꯧꯖꯤꯛ ꯑꯁꯥꯝꯗ ꯑꯣꯏꯔꯣ, ꯑꯗꯒꯤ ꯁꯦ ꯑꯩꯈꯣꯏꯒꯤ ꯅꯥꯒꯥꯂꯦꯟꯗ ꯑꯣꯏꯔꯣ, ꯑꯗꯒꯤ ꯃꯦꯘꯥꯂꯌꯥꯗ ꯑꯣꯏꯔꯣ, ꯑꯗꯒꯤ ꯃꯦꯟꯂꯦꯟꯗꯕꯨ ꯑꯣꯏꯔꯁꯨ, ꯍꯧꯖꯤꯛꯁꯤ ꯂꯣꯏꯅꯃꯛꯁꯤ ꯑꯩꯈꯣꯏꯒꯤ ꯏꯂꯦꯛꯁꯟꯒꯤ ꯐꯤ ꯁꯦꯝꯅꯗꯅ ꯃꯁꯤꯒꯤꯗꯃꯛꯇ ꯑꯩꯈꯣꯏ ꯊꯧꯔꯥꯡ ꯇꯧꯕ ꯃꯇꯝ ꯑꯃꯅꯦꯕ꯫ ꯑꯗꯨꯅ ꯏꯂꯦꯛꯁꯟ ꯃꯃꯥꯡꯁꯤꯗꯩꯁꯤꯗ ꯉꯁꯥꯏꯒꯤ ꯄꯨꯊꯣꯛꯅꯔꯤꯕ ꯑꯩꯈꯣꯏꯒꯤ ꯃꯥꯒꯤ ꯕꯖꯦꯠ ꯃꯌꯥꯝꯁꯤꯐꯥꯎꯗ ꯀꯔꯝꯍꯥꯏꯅ ꯇꯧꯒꯦꯗ, ꯑꯌꯥꯝꯕ ꯕꯖꯦꯠꯇꯤ ꯚꯣꯠ ꯑꯣꯟ ꯑꯦꯀꯥꯎꯟ ꯀꯥꯏꯅ ꯑꯩꯈꯣꯏꯅ ꯄꯨꯊꯣꯛꯏꯁꯦ꯫ ꯚꯣꯠ ꯑꯣꯟ ꯑꯦꯀꯥꯎꯟ ꯍꯥꯏꯁꯤ ꯑꯩꯈꯣꯏ ꯐꯨꯜ ꯕꯖꯦꯠ ꯅꯠꯇꯦ, ꯅꯠꯇ꯭ꯔꯀꯣ? ꯁ꯭ꯇꯦꯠ ꯑꯌꯥꯝꯕ ꯃꯁꯤ ꯄꯨꯊꯣꯛꯅꯩ, ꯐꯨꯜ ꯕꯖꯦꯠ ꯄꯨꯊꯣꯛꯏꯗꯤ ꯑꯃ ꯑꯅꯤ ꯈꯛꯇꯅꯤ꯫ ꯑꯗꯨꯅ ꯂꯣꯏꯅꯃꯛꯁꯤ ꯑꯩꯈꯣꯏꯒꯤ ꯏꯂꯦꯛꯁꯟꯁꯤ ꯇꯥꯡ ꯂꯦꯞꯄꯛꯄꯒꯤ ꯇꯥꯟꯖꯥ ꯑꯃ ꯂꯥꯛꯁꯤꯜꯂꯛꯑꯕꯅꯤꯅ, ꯑꯩꯈꯣꯏꯒꯤ ꯃꯥꯒꯤ ꯇꯧꯔꯤꯕ ꯑꯩꯈꯣꯏꯒꯤ ꯊꯕꯛ ꯈꯨꯗꯤꯡꯃꯛꯁꯤ ꯃꯁꯤ ꯏꯂꯦꯛꯁꯟꯒꯁꯨ ꯍꯛꯊꯦꯡꯅꯅ ꯑꯃꯗꯤ ꯅꯥꯀꯣꯏꯅꯅ ꯃꯔꯤ ꯂꯩꯅꯔꯛꯄꯒꯤ ꯇꯥꯟꯖꯥ ꯑꯃ ꯑꯣꯏ꯫ ꯑꯗꯨꯅ ꯑꯩꯒꯤ ꯋꯥꯈꯜꯗ ꯍꯧꯖꯤꯛ ꯑꯩꯈꯣꯏ ꯎꯅꯔꯤꯕꯁꯤ ꯁꯨꯝ ꯑꯩꯒꯤ ꯃꯥꯒꯤ, ꯍꯣꯏ, ꯃꯁꯤꯃꯗꯤ ꯑꯩꯈꯣꯏ ꯌꯥꯝꯅ ꯐꯕ ꯑꯩꯈꯣꯏꯒꯤ ꯃꯥꯒꯤ ꯄꯣꯂꯤꯇꯤꯀꯦꯜ ꯑꯦꯁꯇ꯭ꯔꯣꯂꯣꯖꯔ ꯑꯃꯅ ꯑꯩꯈꯣꯏꯒꯤ ꯄꯤꯕꯗꯨꯗꯤ ꯄꯤꯖꯁꯅꯨꯀꯣ꯫ ꯃꯣꯏꯗ ꯍꯪꯉꯒꯗꯤ ꯁꯦ ꯃꯑꯣꯡ ꯑꯃꯗ ꯍꯥꯏꯔꯛꯄꯁꯨ ꯌꯥꯏ꯫ ꯑꯗꯣ ꯑꯩꯒꯤ ꯋꯥꯈꯜꯗꯗꯤ ꯂꯩꯔꯝꯗꯕ ꯐꯤꯕꯝ ꯑꯃ, ꯑꯅꯧꯕ ꯐꯤꯕꯝ ꯑꯃ ꯑꯩꯈꯣꯏ ꯂꯥꯛꯇꯅ ꯍꯧꯖꯤꯛ ꯎꯅꯔꯤꯁꯦ, ꯃꯁꯤ ꯍꯥꯟꯅ ꯂꯩꯔꯝꯗꯕꯅꯤꯅ ꯑꯩꯒꯤ ꯋꯥꯈꯜꯗꯗꯤ ꯃꯁꯤ ꯃꯥꯒꯤ ꯄꯣꯖꯤꯇꯤꯚ ꯑꯣꯏꯕ ꯑꯗꯨꯒꯨꯝꯕ ꯃꯈꯜꯒꯤ ꯑꯦꯟꯚꯥꯏꯔꯟꯃꯦꯟ ꯑꯃꯗꯤ ꯈꯔ ꯃꯈꯩꯗꯤ ꯂꯥꯛꯀꯗ꯭ꯔꯥ ꯍꯥꯏꯅ ꯈꯜꯂꯤ꯫ ꯑꯗꯨꯕꯨ ꯌꯥꯔꯤꯈꯩ ꯑꯩꯅ ꯍꯧꯖꯤꯛ ꯍꯥꯏꯖꯔꯤꯗꯣ, ꯑꯩꯈꯣꯏꯅ ꯇ꯭ꯔꯥꯟꯁꯄꯔꯦꯟ ꯑꯣꯏꯗꯕꯁꯦ, ꯃꯁꯤꯗꯤ ꯅꯨꯡꯉꯥꯏꯇꯦꯕ꯫ ꯌꯥꯝꯅ ꯇ꯭ꯔꯥꯟꯁꯄꯔꯦꯟ ꯑꯣꯏꯅ ꯃꯥꯒꯤ ꯑꯦꯀꯥꯎꯟꯇꯦꯕꯤꯂꯤꯇꯤ ꯐꯖꯅ ꯂꯩꯅ ꯃꯁꯤ ꯇꯧꯍꯟꯅꯤꯡꯉꯤ꯫ ꯑꯗꯨꯒ ꯏꯟ ꯗ ꯃꯤꯟ ꯇꯥꯏꯝ, ꯍꯧꯖꯤꯛ ꯂꯥꯁ 6 ꯃꯟꯊꯁꯤꯗ ꯑꯩꯅ ꯎꯖꯕꯗ, ꯏꯂꯦꯛꯁꯟꯁꯨ ꯍꯌꯦꯡ ꯍꯪꯆꯤꯠꯇ ꯉꯥꯏꯔꯦꯀꯣ, ꯂꯥꯁ 6 ꯃꯟꯊꯁ, ꯑꯗꯨꯒ ꯑꯔꯣꯏꯕ ꯑꯁꯤꯒꯤ ꯑꯩꯈꯣꯏꯒꯤ ꯗꯤꯜꯂꯤꯗ ꯄꯨꯔꯤꯕ ꯑꯩꯈꯣꯏ ꯃꯌꯣꯜ ꯂꯩꯉꯥꯛꯁꯤꯒꯤꯗꯤ ꯑꯔꯣꯏꯕ ꯅꯨꯃꯤꯠꯇꯨ ꯂꯥꯛꯑꯦ ꯍꯧꯖꯤꯛ꯫ ꯍꯥꯏꯗꯤ ꯏꯂꯦꯛꯁꯟ ꯂꯩꯔꯒꯗꯤ ꯌꯥꯔꯔꯣꯏꯗꯅꯀꯣ, ꯃꯥꯏ ꯏꯂꯦꯛꯁꯟ ꯀꯣꯗ ꯑꯣꯐ ꯀꯟꯗꯛꯁꯨ ꯂꯥꯛꯑꯅꯤ꯫ ꯑꯗꯨꯅ ꯁꯤꯒꯤ ꯂꯥꯁ 6 ꯃꯟꯊꯁꯇ ꯑꯩꯅ ꯎꯖꯕꯁꯤ ꯃꯔꯨꯑꯣꯏꯅ ꯑꯩꯈꯣꯏꯒꯤ ꯄ꯭ꯔꯥꯏꯝ ꯃꯤꯅꯤꯁꯇꯔꯒꯤ ꯃꯥꯒꯤ ꯃꯥꯎꯠꯇꯒꯤꯀꯣ, ꯃꯁꯤ ꯑꯩꯈꯣꯏꯒꯤ ꯑꯄꯤꯜ ꯑꯃ, ꯍꯥꯏꯗꯤ ꯑꯩꯈꯣꯏꯒꯤ ꯃꯅꯤꯄꯨꯔꯗ ꯑꯩꯈꯣꯏ ꯁꯥꯟꯇꯤ ꯑꯃꯁꯨꯡ ꯍꯥꯟꯅꯒꯤ ꯃꯥꯒꯤ ꯔꯦꯁꯇꯣꯔꯦꯁꯟ ꯑꯣꯐ ꯑꯩꯈꯣꯏꯒꯤ ꯍꯥꯟꯅꯒꯤ ꯐꯤꯕꯝ ꯅꯣꯔꯃꯦꯜꯁꯤꯗꯣ, ꯃꯗꯨꯗ ꯂꯥꯛꯅꯅꯕꯒꯤ ꯑꯩꯈꯣꯏꯒꯤ ꯑꯄꯤꯜꯁꯤ ꯇꯧꯕꯁꯤ ꯇꯥꯗꯕꯁꯦ, ꯃꯁꯤꯁꯨ ꯇꯥꯅꯤꯡꯉꯤ꯫ ꯃꯔꯝꯗꯤ ꯃꯁꯤꯒ ꯂꯣꯏꯅꯅ ꯑꯩꯈꯣꯏꯒꯤ ꯃꯊꯛ ꯃꯈꯥ ꯍꯥꯏꯇꯥꯔꯦꯀꯣ, ꯃꯁꯤ ꯂꯩꯉꯥꯛꯁꯤꯒꯤ ꯃꯥꯒꯤ ꯂꯧꯐꯝ ꯊꯣꯛꯄ ꯃꯥꯒꯤ ꯔꯦꯁꯄꯣꯟꯁꯤꯕꯤꯂꯤꯇꯤ, ꯑꯗꯨꯒ ꯃꯥꯒꯤ ꯌꯥꯝꯅ ꯇ꯭ꯔꯥꯟꯁꯄꯦꯔꯦꯟ ꯑꯣꯏꯕ ꯃꯑꯣꯡꯗ, ꯌꯥꯝꯅ ꯑꯦꯀꯥꯎꯟꯇꯦꯕꯜ ꯍꯥꯏꯇꯥꯔꯦ ꯑꯣꯏꯕ ꯃꯑꯣꯡꯗ ꯃꯥꯒꯤ ꯃꯣꯔꯦꯜ ꯔꯦꯁꯄꯣꯟꯁꯤꯕꯤꯂꯤꯇꯤ ꯑꯃ ꯂꯣꯏꯅ ꯂꯣꯏꯅꯅ ꯃꯥꯒꯤ ꯍ꯭ꯌꯨꯃꯦꯟꯒꯤ ꯑꯣꯏꯕ, ꯃꯤꯑꯣꯏꯕꯒꯤ ꯍꯥꯏꯇꯥꯔꯦ, ꯃꯗꯨꯒꯤ ꯑꯩꯈꯣꯏꯒꯤ ꯍ꯭ꯌꯨꯃꯦꯅꯤꯇꯦꯔꯤꯌꯟꯒꯤ ꯄꯣꯏꯟ ꯑꯣꯐ ꯚ꯭ꯌꯨꯗꯒꯤꯁꯨ ꯃꯁꯤ ꯇꯧꯐꯝ ꯑꯃ ꯊꯣꯛꯏꯕꯅꯦꯕ, ꯅꯠꯇ꯭ꯔꯥꯀꯣ? ꯑꯗꯨꯅ ꯑꯩꯅ ꯑꯍꯥꯟꯕꯒꯤ ꯐꯥꯔꯁ ꯔꯥꯎꯟꯁꯤꯗ ꯑꯩꯅ ꯊꯝꯖꯅꯤꯡꯕꯁꯤ, ꯀꯔꯤꯒꯨꯝꯕ ꯈꯔ ꯑꯩꯈꯣꯏꯒꯤ ꯄꯣꯖꯤꯇꯤꯚ ꯑꯣꯏꯕ ꯑꯩꯈꯣꯏꯒꯤ ꯑꯗꯣꯝꯒꯤ ꯃꯥꯏꯀꯩꯗꯨꯗ ꯂꯥꯛꯀꯗ꯭ꯔꯥ ꯍꯥꯏꯅꯗꯤ ꯈꯜꯂꯤ꯫ ꯑꯗꯨꯕꯨ ꯄꯨꯝꯅꯃꯛꯁꯤ ꯑꯩꯒꯤ ꯁ꯭ꯄꯦꯀꯨꯂꯦꯁꯟꯅꯤ꯫ ꯑꯗꯨꯕꯨ ꯆꯞ ꯆꯥꯕ ꯑꯗꯨꯒꯤ ꯐꯤꯕꯝꯗꯨꯗꯤ ꯉꯁꯥꯏꯒꯤ ꯑꯩꯅ ꯈꯟꯖꯕꯗ ꯃꯁꯤꯒꯤ ꯇꯁꯦꯡꯅ ꯑꯩꯈꯣꯏꯒꯤ ꯃꯥꯒꯤ ꯄꯕ꯭ꯂꯤꯛꯀꯤ ꯄ꯭ꯂꯦꯠꯐꯣꯝꯗ ꯍꯥꯏꯇꯥꯔꯦꯅꯦꯀꯣ, ꯃꯗꯨꯒꯤ ꯑꯩꯈꯣꯏꯒꯤ ꯃꯗꯨꯗ ꯂꯥꯛꯑꯀꯥꯟꯗ, ꯃꯤꯌꯥꯝꯗ ꯂꯥꯛꯑꯀꯥꯟꯗ ꯃꯗꯨꯋꯥꯏꯗꯨꯗ ꯃꯣꯠ ꯄꯤꯕꯅꯗꯤ ꯑꯩ ꯆꯨꯝꯅꯦꯅ ꯈꯜꯂꯤ꯫ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯒꯤ ꯂꯧꯐꯝ ꯊꯣꯛꯄ ꯔꯣꯜꯗꯨ ꯂꯧꯔꯛꯄꯅꯤ ꯍꯥꯏꯅ ꯑꯩꯅ ꯈꯟꯖꯩ꯫ TNALꯒꯤꯁꯦ꯫ ꯂꯩꯔꯤꯕ ꯑꯩꯈꯣꯏꯒꯤ ꯐꯤꯕꯝꯁꯤꯗ ꯑꯩꯈꯣꯏꯅ ꯍꯧꯖꯤꯛ ꯎꯗꯣꯏꯁꯤ ꯃꯤꯑꯣꯏ ꯀꯥꯡꯕꯨ ꯈꯔ ꯍꯥꯏꯇꯥꯔꯦ, CSOꯒꯤ ꯂꯦꯚꯦꯜꯗ ꯋꯥꯛ ꯇꯧꯕ ꯈꯔ, ꯈꯨꯠꯂꯥꯏ ꯄꯥꯏꯕ ꯀꯥꯡꯕꯨꯁꯤꯡꯗ ꯋꯥꯛ ꯇꯧꯕ ꯈꯔ, ꯑꯃꯅ ꯄꯣꯂꯤꯇꯤꯀꯦꯜꯒꯤ ꯑꯣꯏꯕ ꯋꯥꯛ ꯇꯧꯕ ꯈꯔ, ꯏꯟꯇꯦꯂꯦꯛꯆꯨꯋꯦꯜꯒꯤ ꯑꯣꯏꯕ ꯋꯥꯛ ꯇꯧꯕ ꯈꯔ, ꯍꯥꯏꯔꯤꯕ ꯇꯧꯔꯤꯕ ꯃꯌꯥꯝꯁꯤꯡꯁꯤꯅ ꯁꯥꯟꯇꯤ ꯄꯥꯝꯃꯕ꯭ꯔꯥ, ꯂꯩꯕꯥꯛꯁꯤ ꯁꯥꯟꯇꯤ ꯄꯥꯝꯃꯕ꯭ꯔꯥ, ꯏꯪ ꯇꯞꯄ ꯈꯨꯟꯅꯥꯏ ꯑꯃ ꯄꯥꯝꯃꯕ꯭ꯔꯥ ꯍꯥꯏꯕꯁꯦ ꯂꯣꯏꯅ ꯄꯥꯝꯃꯦ ꯍꯥꯏꯔꯝꯒꯅꯦꯕ, ꯍꯥꯏꯔꯛꯀꯅꯦꯕ꯫ ꯑꯗꯨꯕꯨ ꯁꯥꯟꯇꯤ ꯍꯥꯏ ꯅꯠꯇ꯭ꯔꯒ ꯄꯤꯁꯁꯤ ꯇꯧꯅꯕ ꯍꯣꯠꯅꯕꯗ ꯀꯅꯥꯅ ꯏꯅꯤꯁꯤꯌꯦꯇꯤꯚ ꯂꯧꯒꯗꯒꯦ ꯍꯥꯏꯕ ꯋꯥꯍꯪꯗꯨꯅꯦꯕ꯫ ꯑꯗꯨꯅ ꯑꯩꯅ ꯃꯃꯥꯡꯉꯩꯗ ꯀꯩꯅꯣ, ꯑꯩꯈꯣꯏ ꯃꯇꯝ ꯈꯔ ꯀꯣꯀꯣꯃꯤꯗ ꯂꯩꯖꯔꯤꯉꯩꯗ ꯃꯁꯤꯒꯤ ꯊꯣꯛꯏꯕ ꯑꯩꯈꯣꯏꯒꯤ ꯀꯩꯅꯣꯁꯦ, ꯀꯟꯐ꯭ꯂꯤꯛꯁꯦ ꯃꯁꯤ ꯂꯣꯏꯁꯤꯟꯅꯅꯕꯒꯤꯗꯃꯛꯇ ꯃꯔꯨꯑꯣꯏꯅ ꯑꯩꯈꯣꯏ ꯅꯥꯒꯥꯒꯤ ꯌꯨꯅꯥꯏꯇꯦꯗ ꯅꯥꯒꯥ ꯀꯥꯎꯟꯁꯤꯜꯒꯤ ꯍꯥꯟꯅꯒ ꯄ꯭ꯔꯁꯤꯗꯦꯟ ꯑꯣꯏꯕꯤꯔꯝꯕ ꯃꯌꯥꯝꯒꯤ ꯂꯨꯆꯤꯡꯕ ꯍꯥꯏꯇꯥꯔꯦꯀꯣ, ꯃꯌꯥꯝꯁꯦ ꯂꯥꯛꯑꯕ ꯀꯥꯟꯗ ꯑꯩꯈꯣꯏꯁꯨ ꯋꯥꯔꯤ ꯁꯥꯟꯅꯅꯕ ꯃꯈꯣꯏ ꯑꯅꯤ ꯑꯍꯨꯝꯂꯛ ꯋꯥꯔꯤ ꯁꯥꯟꯅꯖꯈꯤ, ꯑꯩꯈꯣꯏꯒꯤ ꯋꯥꯈꯜꯂꯣꯟ ꯀꯔꯤ ꯂꯩꯒꯦꯅ꯫ Then ꯑꯩꯈꯣꯏꯅ ꯃꯇꯝꯗꯨꯗ ꯊꯝꯈꯤꯕ ꯃꯇꯝꯗ ꯋꯥꯔꯤ ꯁꯥꯕꯁꯤ ꯀꯅꯥꯒ ꯁꯥꯗꯣꯏꯅꯣ? ꯀꯨꯀꯤꯒ ꯋꯥꯔꯤ ꯁꯥꯗꯣꯏꯅꯣ? ꯀꯔꯤꯒꯤ ꯋꯥꯔꯤ ꯁꯥꯗꯣꯏꯅꯣ? ꯄꯤꯁꯀꯤ ꯋꯥꯔꯤ ꯁꯥꯗꯣꯏꯅꯤ꯫ ꯑꯗꯨ ꯄꯤꯁꯁꯤ ꯀꯅꯥꯅ ꯍꯥꯟꯅ ꯃꯥꯡꯍꯟꯈꯤꯕꯅꯣ? ꯑꯩꯈꯣꯏꯅ ꯍꯪꯉꯦ꯫ ꯄꯤꯁꯁꯤ ꯀꯅꯥꯅ ꯃꯥꯡꯍꯜꯂꯛꯄꯅꯣ? ꯑꯩꯈꯣꯏ ꯅꯨꯃꯤꯠ ꯈꯔꯅꯤ, ꯊꯥ ꯈꯔꯅꯤꯒꯤ ꯃꯃꯥꯡꯗ, ꯊꯧꯗꯣꯛꯁꯤ ꯊꯣꯛꯇ꯭ꯔꯤꯉꯩ ꯃꯃꯥꯡꯗ ꯆꯍꯤ ꯑꯃꯒꯨꯝꯕꯗꯤ ꯑꯩꯈꯣꯏꯒꯤ ꯃꯅꯤꯄꯨꯔꯒꯤ ꯑꯩꯒꯤ ꯂꯩꯔꯤꯕ ꯀꯩꯅꯣꯁꯤ ꯃꯥꯂꯦꯝꯒꯤ ꯐꯝꯄꯥꯛꯇ ꯁꯦꯒꯥ ꯈꯥꯏ ꯀꯥꯏꯗ ꯆꯠꯇꯅ ꯇꯨꯔꯤꯖꯝꯒꯤ ꯀꯩꯅꯣ ꯇꯧꯗꯅ, ꯑꯗꯒꯤ ꯐꯨꯠꯕꯣꯜꯒꯤ, ꯁ꯭ꯄꯣꯔꯠꯁꯀꯤ ꯇꯣꯉꯥꯟ ꯇꯣꯉꯥꯟꯕ ꯑꯗꯨꯛ ꯍꯦꯛꯇ ꯃꯉꯥꯜ ꯂꯩꯕ ꯍꯧꯔꯝꯃꯕ ꯑꯩꯈꯣꯏꯒꯤ ꯀꯩꯅꯣ ꯑꯃꯅꯤ, ꯁ꯭ꯇꯦꯠ ꯑꯃꯅꯤ꯫ ꯑꯗꯨꯕꯨ ꯈꯪꯍꯧꯗꯅ ꯊꯣꯛꯍꯜꯂꯤꯁꯤ ꯂꯥꯟꯁꯤ ꯀꯅꯥꯅ ꯊꯣꯛꯍꯜꯂꯛꯄꯅꯣ ꯍꯥꯏꯕꯒꯤ ꯄꯣꯠꯇꯣ ꯃꯈꯣꯏꯗ ꯍꯥꯟꯅ ꯍꯪꯉꯣ, ꯀꯨꯀꯤꯁꯤꯡꯗ ꯍꯥꯟꯅ ꯍꯪꯉꯣ, ꯑꯗꯨꯒ ꯑꯩꯈꯣꯏ ꯋꯥꯔꯤ ꯁꯥꯟꯅꯁꯤ꯫ ꯏꯐ ꯀꯔꯤꯒꯨꯝꯕ ꯂꯩꯔꯤꯕ ꯐꯤꯕꯝꯁꯤꯗ ꯂꯥꯟꯁꯤ ꯀꯅꯥꯅ ꯍꯧꯔꯛꯄꯅꯣ, ꯅꯣꯡꯃꯩ ꯀꯅꯥꯅ ꯀꯥꯞꯄꯛꯄꯅꯣ, ꯅꯣꯡꯃꯩ ꯃꯈꯣꯏꯅ ꯍꯥꯟꯅ ꯀꯥꯞꯄꯛꯄꯅꯤ, ꯃꯈꯣꯏ ꯅꯣꯡꯃꯩ ꯀꯥꯞꯄꯔꯣꯏ ꯍꯥꯏꯕꯗꯤ ꯅꯈꯣꯏꯒꯤ ꯊꯥꯖꯕ ꯂꯩꯔꯕ꯭ꯔꯥ? ꯑꯩꯈꯣꯏꯅ ꯃꯈꯣꯏꯗ ꯍꯪꯉꯤꯁꯦ ꯑꯗꯨꯒꯨꯝꯕ UNCꯒꯤ ꯀꯩꯅꯣꯁꯤꯡꯗꯨꯅꯤ, ꯑꯍꯟꯁꯤꯡꯗꯨꯗꯅꯤꯀꯣ ꯍꯥꯏꯁꯦ꯫ Then ꯑꯃꯅ ꯑꯩꯈꯣꯏꯒꯤ ꯋꯥꯔꯤ ꯁꯥꯟꯅꯒꯗꯧꯔꯤꯕꯗꯨ ꯀꯅꯥꯅꯣ? ꯅꯈꯣꯏꯅ ꯋꯥꯔꯤ ꯁꯥꯟꯅꯁꯤ ꯀꯅꯥꯒ ꯁꯥꯟꯅꯒꯗꯧꯔꯤꯕꯅꯣ ꯍꯥꯏꯕ ꯃꯇꯝꯗ, ꯁꯥꯟꯅꯒꯗꯧꯔꯤꯕ ꯃꯤꯁꯤꯡ ꯑꯗꯣ ꯂꯝꯗꯝꯁꯤꯗ ꯄꯣꯛꯄ ꯏꯟꯗꯤꯖꯤꯅꯁ ꯄꯤꯄꯜ ꯑꯃꯔꯥ? Are they indigenous people or not? Indigenous people ꯅꯠꯇꯕ ꯀꯥꯡꯕꯨꯁꯤꯡꯒꯗꯤ ꯑꯩꯈꯣꯏ ꯋꯥꯔꯤ ꯁꯥꯟꯅꯔꯣꯏ ꯍꯥꯏꯗꯅ ꯑꯩꯈꯣꯏꯅ ꯃꯈꯣꯏ ꯊꯝꯖꯈꯤ꯫ Then ꯑꯃꯅ ꯑꯩꯈꯣꯏꯅ ꯊꯝꯖꯈꯤꯕ ꯑꯟꯁꯔ ꯈꯔꯗ ꯂꯩꯔꯤꯕ ꯏꯁꯨꯁꯤ ꯃꯁꯤ ꯑꯣꯏꯔꯛꯅꯕ ꯍꯣꯠꯅꯕ ꯃꯇꯝꯗ ꯌꯥꯝ ꯆꯥꯎꯕ ꯑꯩꯈꯣꯏꯒꯤ ꯏꯝꯄꯦꯛ ꯑꯣꯏ, ꯀꯩꯅꯣ ꯑꯣꯏꯕꯁꯤ ꯑꯩꯈꯣꯏ ꯃꯔꯝ ꯑꯍꯨꯝ ꯈꯛꯇꯅꯤ꯫ ꯑꯃꯅ NRCꯒꯤ ꯃꯇꯥꯡ, ꯑꯃꯅ ꯄ꯭ꯔꯣꯇꯦꯛꯁꯟ ꯑꯣꯐ ꯔꯤꯖꯥꯔꯚ ꯐꯣꯔꯦꯁꯠꯀꯤ ꯃꯇꯥꯡ, ꯑꯃꯅ ꯄꯣꯄꯤ ꯄ꯭ꯂꯥꯟꯇꯦꯁꯟꯒꯤ ꯃꯇꯥꯡ꯫ ꯍꯥꯏꯔꯤꯕ ꯃꯌꯥꯝꯁꯤꯡꯁꯤ for the welfare of the state, for the welfare of the ꯀꯅꯥ, people and for the welfare of the indigenous peopleꯒꯤꯅꯤ꯫ ꯑꯩꯈꯣꯏ ꯂꯩꯃꯤꯟꯅꯔꯤꯕ ꯃꯌꯥꯝꯁꯤꯡꯁꯤꯒꯤꯅꯤ꯫ ꯁꯤꯒꯤ ꯃꯔꯝ ꯑꯍꯨꯝꯁꯤ ꯃꯈꯣꯏꯅ ꯇꯧꯔꯔꯣꯏ ꯍꯥꯏꯕꯒꯤ ꯑꯌꯥꯕ ꯂꯩꯔꯕ꯭ꯔꯥ? ꯏꯐ ꯃꯗꯨꯒꯤ ꯑꯌꯥꯕ ꯂꯩꯔꯒꯗꯤ, ꯏꯗꯤ ꯀꯟꯗꯤꯁꯟ ꯅꯠꯇꯦ ꯁꯤꯗꯤ꯫ ꯑꯗꯨ ꯑꯣꯏꯔꯒꯗꯤ ꯋꯥꯔꯤ ꯁꯥꯟꯅꯕꯒꯤ ꯂꯝꯕꯤꯗꯨ ꯑꯩꯈꯣꯏꯁꯨ ꯌꯥꯒꯅꯤ꯫ ꯃꯈꯣꯏꯅ ꯑꯗꯨꯃꯥꯏꯅ ꯍꯥꯏꯕꯤꯔꯛꯑꯕ, ꯑꯗꯨ ꯇꯧꯔꯣꯏ ꯍꯥꯏꯕ ꯑꯣꯏꯔꯒꯗꯤ ꯑꯩꯈꯣꯏ ꯌꯥꯒꯅꯤ, ꯋꯥꯔꯤ ꯁꯥꯟꯅꯕ ꯍꯧꯕ ꯌꯥꯔꯦ꯫ Then ꯑꯃꯅ ꯃꯅꯤꯄꯨꯔꯒꯤ ꯃꯤꯌꯥꯝꯅꯁꯨ ꯑꯗꯨ ꯑꯣꯏꯔꯒꯗꯤ ꯌꯥꯕꯤꯔꯛꯀꯅꯤ, ꯃꯗꯨꯒꯤ ꯔꯦꯁꯄꯣꯟꯁꯤꯕꯤꯂꯤꯇꯤꯗꯤ ꯑꯩꯈꯣꯏ ꯀꯣꯀꯣꯃꯤꯅ ꯂꯧꯕ ꯉꯝꯃꯤ ꯀꯥꯏꯅ ꯑꯩꯈꯣꯏꯅ ꯍꯥꯏꯖꯈꯤꯕ ꯃꯇꯥꯡ ꯑꯃꯁꯨ ꯂꯩ ꯍꯥꯏꯇꯥꯔꯦ꯫ ꯑꯗꯨꯃꯥꯏꯅ ꯆꯠꯂꯨꯔ ꯃꯇꯨꯡꯗ ꯃꯈꯣꯏ ꯆꯠꯂꯨꯀꯥꯟꯗ ꯃꯣꯏ ꯐꯦꯜ ꯑꯣꯏꯔꯦ꯫ Then ꯑꯃꯅ ꯑꯩꯅ ꯁꯤ ꯔꯣꯜ ꯑꯣꯐ CSOꯗꯨꯅ ꯑꯩꯅ ꯂꯥꯛꯆꯗꯣꯏꯁꯤ ꯑꯃꯅ ꯑꯩꯈꯣꯏꯒꯤ ꯅꯦꯁꯣꯒꯤ ꯀꯥꯡꯕꯨ, ꯅꯣꯔꯠ ꯏꯁꯇꯔꯟ ꯁ꯭ꯇꯨꯗꯦꯟ ꯑꯣꯔꯒꯅꯥꯏꯖꯦꯁꯟꯒꯤ ꯀꯥꯡꯕꯨ, ꯅꯦꯁꯣꯒꯤ ꯀꯥꯡꯕꯨ ꯂꯥꯛꯑꯦ꯫ ꯑꯩꯈꯣꯏ ꯀꯣꯀꯣꯃꯤꯒ, ꯃꯇꯝꯗꯨꯗ ꯑꯩꯅ ꯀꯣꯀꯣꯃꯤ ꯂꯩꯖꯔꯤꯉꯩꯗ ꯃꯗꯨꯒꯤ ꯏꯅꯤꯁꯤꯌꯦꯇꯤꯞ ꯂꯧꯅꯅꯕ ꯃꯈꯣꯏꯒꯤ ꯋꯥꯔꯤ ꯁꯥꯟꯅꯩ꯫ ꯑꯩꯈꯣꯏꯅ ꯍꯥꯏꯔꯤꯕ ꯁꯦꯝꯁꯤ ꯃꯈꯣꯏꯗ ꯄꯨꯔ ꯆꯠꯀꯦ ꯍꯥꯏꯕ꯫ ꯑꯗꯨ ꯀꯥꯟꯅꯗꯅ ꯍꯟꯒꯦ, ꯃꯈꯣꯏꯁꯨ ꯉꯝꯈꯤꯗꯔꯦ꯫ ꯍꯧꯖꯤꯛꯀꯤ ꯑꯣꯏꯔꯤꯕ ꯁꯤꯆꯨꯋꯦꯁꯟ ꯊꯥ 9 ꯁꯨꯔꯛꯑꯕ, 10 ꯁꯨꯖꯜꯂꯛꯑꯕ, ꯁꯣꯝꯗ ꯍꯌꯦꯡꯁꯤꯗ ꯏꯂꯦꯛꯁꯟ ꯉꯥꯏꯔꯛꯄ ꯇꯥꯟꯖꯥꯁꯤꯗ ꯒꯚꯔꯟꯃꯦꯟ ꯑꯣꯐ ꯏꯟꯗꯤꯌꯥꯅ ꯀꯔꯤ ꯊꯕꯛ ꯂꯧꯈꯠꯂꯤꯕꯒꯦ ꯍꯥꯏꯕꯒꯤ ꯄꯣꯠꯁꯤꯅꯦ ꯑꯩꯈꯣꯏꯅ ꯍꯧꯖꯤꯛ ꯉꯥꯏꯔꯤꯁꯦ꯫ ꯑꯗꯨꯒ ꯑꯩꯈꯣꯏꯒꯤ ꯚꯦꯂꯤꯒꯤ ꯀꯥꯡꯕꯨꯁꯤꯡꯁꯤꯗ ꯉꯥꯏꯔꯤꯕꯁꯤꯅ ꯂꯥꯛꯏꯕ ꯇꯥꯡ 28ꯁꯦ꯫ ꯇꯥꯡ 28ꯁꯤꯒꯤꯁꯤꯗ 28 ꯑꯃꯁꯨꯡ 29ꯁꯤꯅ ꯇꯔꯅꯤꯡ ꯄꯣꯏꯟ ꯑꯃ ꯑꯣꯏꯒꯅꯤ ꯍꯥꯏꯅ ꯑꯩꯈꯣꯏꯅ ꯈꯜꯂꯦ ꯍꯥꯏꯇꯥꯔꯦ꯫ ꯃꯔꯝꯗꯤ ꯃꯅꯤꯄꯨꯔꯒꯤ ꯃꯤꯌꯥꯝꯅ ꯇꯥꯜꯂꯤꯕ ꯗꯤꯃꯥꯟꯁꯦ, ꯁꯁꯄꯦꯟꯁꯟ ꯑꯣꯐ ꯑꯣꯄꯔꯦꯁꯟꯗ ꯂꯩꯔꯤꯕ ꯀꯥꯡꯕꯨ, ꯃꯈꯣꯏꯒꯤ 24 ꯍꯥꯏꯇꯥꯔꯦ, ꯃꯈꯣꯏꯒꯤ ꯁꯨꯗ ꯂꯩꯕ 24ꯁꯤꯡꯁꯦ ꯃꯈꯣꯏꯁꯤ ꯑꯦꯕ꯭ꯔꯣꯒꯦꯁꯟ ꯇꯧꯕꯤꯌꯨ ꯍꯥꯏꯕꯗꯨꯅꯦꯕ꯫ ꯃꯗꯨ ꯒꯚꯔꯟꯃꯦꯟ ꯑꯣꯐ ꯏꯟꯗꯤꯌꯥꯅ ꯇꯧꯒꯗ꯭ꯔꯥ ꯇꯧꯔꯣꯏꯗ꯭ꯔꯥ ꯍꯥꯏꯅ ꯂꯩꯔꯤꯉꯩ ꯇꯥꯟꯖꯥꯁꯤꯗ, ꯑꯗꯨꯒꯨꯝꯂꯕ ꯉꯔꯥꯡꯒꯤ ꯃꯊꯪ ꯅꯍꯥꯟꯁꯤ ꯑꯩꯈꯣꯏꯒꯤ ꯏꯀꯥꯏ ꯈꯨꯝꯅꯖꯔꯕ ꯅꯥꯒꯥꯒꯤ ꯑꯣꯅꯔꯦꯕꯜ MLAꯁꯤꯡꯅ, ꯃꯤꯅꯤꯁꯇꯔ ꯌꯥꯎꯅ ꯑꯩꯈꯣꯏꯒꯤ ꯀꯨꯀꯤꯒꯤ ꯑꯩꯈꯣꯏꯒꯤ ꯑꯣꯅꯔꯦꯕꯜ MLA ꯃꯌꯥꯝꯁꯤꯡꯁꯤꯗ ꯋꯥꯔꯤ ꯁꯥꯟꯅꯕ ꯍꯥꯏꯕꯁꯤ, ꯁꯥꯟꯅꯔꯤꯕꯁꯤ ꯑꯐꯕ ꯄꯣꯠ ꯑꯃ ꯑꯣꯏꯕꯤꯔꯝꯒꯅꯤ ꯍꯥꯏꯕ ꯈꯜꯂꯤ꯫ ꯑꯩꯒꯤ ꯃꯣꯠꯇꯗꯤ ꯌꯥꯝꯅ ꯑꯐꯕ ꯗꯦꯕꯂꯞꯃꯦꯟꯅꯦꯅ ꯂꯧꯖꯩ꯫ ꯑꯩꯈꯣꯏ ꯇꯁꯦꯡꯅ ꯑꯩꯈꯣꯏꯅ ꯎꯅꯕ ꯍꯥꯏꯁꯤ, ꯎꯅꯔꯀꯥꯟꯗ ꯌꯥꯅꯗ꯭ꯔꯁꯨ ꯀꯩꯁꯨ ꯀꯥꯏꯗꯦ, ꯎꯅꯔꯀꯥꯟꯁꯤꯗ ꯑꯩꯈꯣꯏ ꯌꯥꯅꯗꯕ ꯃꯌꯥꯝꯁꯨ ꯐꯣꯡꯗꯣꯛꯅ ꯂꯣꯏꯔꯦ꯫ ꯎꯅꯕ ꯌꯥꯔꯣꯏꯅ ꯂꯩꯈ꯭ꯔꯒꯗꯤ ꯀꯟꯐ꯭ꯂꯤꯛꯁꯨ ꯂꯣꯏꯁꯤꯜꯂꯔꯣꯏꯕ꯫ ꯑꯗꯨꯅ ꯂꯦꯚꯦꯜ ꯈꯨꯗꯤꯡꯃꯛꯇ MLA ꯃꯌꯥꯝꯅ ꯍꯧꯔꯤꯗꯤ ꯐꯔꯦ, ꯃꯣꯏꯅ ꯂꯤꯗꯔ ꯑꯣꯏꯅ ꯂꯩꯕꯅꯤꯅ ꯃꯣꯏꯅ ꯎꯅꯔꯒꯁꯨ ꯐꯔꯦ꯫ ꯑꯗꯣ ꯂꯦꯚꯦꯜ ꯈꯨꯗꯤꯡꯃꯛꯇ ꯎꯅꯔꯒ, ꯎꯅꯔꯦꯅ ꯍꯥꯏꯅ ꯑꯩꯈꯣꯏꯅ ꯍꯥꯏ ꯀꯝꯄ꯭ꯔꯣꯃꯥꯏꯁ ꯇꯧꯕꯒꯤ ꯋꯥꯁꯨ ꯂꯩꯇꯦ꯫ ꯂꯣꯏꯅꯃꯛ ꯎꯅꯔꯀꯥꯟꯁꯤꯗ ꯀꯥꯏ ꯐꯥꯎ ꯌꯥꯅꯤ? ꯎꯅꯗ꯭ꯔꯤꯈꯩ ꯊꯣꯛꯑꯣꯏꯕ꯫ ꯑꯩꯈꯣꯏꯅ ꯌꯥꯅꯕꯅꯤ ꯈꯪꯗꯦ, ꯌꯥꯅꯗꯕꯅꯤ ꯈꯪꯗꯦ, ꯃꯌꯥꯝꯒꯤ ꯕꯦꯁꯤ ꯄꯥꯎꯁꯤ ꯐꯥꯎꯗꯣꯛꯅꯕꯗ ꯎꯅꯔꯀꯥꯟꯗ ꯊꯣꯛꯀꯗꯕ ꯉꯥꯛꯇꯅꯤ꯫ ꯎꯅꯗꯅ ꯁꯨꯝ "ꯌꯥꯔꯣꯏ, ꯌꯥꯔꯣꯏ" ꯁꯨꯝ ꯀꯟꯗꯤꯁꯟ ꯊꯝꯗꯅ ꯇꯧꯕꯁꯦ꯫ ꯑꯩꯈꯣꯏꯅ, ꯃꯣꯏꯅ ꯑꯟꯀꯟꯗꯤꯁꯅꯦꯜ ꯇꯣꯛ ꯍꯥꯏꯔꯤꯁꯤ, ꯑꯟꯀꯟꯗꯤꯁꯅꯦꯜ ꯑꯣꯏꯌꯦꯅ ꯂꯣꯏꯅꯃꯛ ꯀꯩꯅꯣ ꯇꯧ, ꯀꯝꯄ꯭ꯔꯣꯃꯥꯏꯁ ꯇꯧꯔꯦ ꯍꯥꯏꯕ ꯅꯠꯇꯦꯕ꯫ ꯃꯣꯏ ꯇꯣꯛꯀꯤ ꯋꯥꯐꯝꯁꯦ ꯍꯧꯗꯣꯔꯀꯥꯟꯗ ꯍꯥꯏꯅꯕ ꯌꯥꯎꯋꯤꯅ꯫ ꯀꯟꯗꯤꯁꯅꯦꯜ ꯇꯣꯛ ꯍꯥꯏꯁꯤꯗ, ꯁꯦ, ꯁꯝꯅ ꯍꯥꯏꯔꯀꯥꯟꯗ ꯑꯩꯈꯣꯏꯒꯤ NSCNꯒ ꯒꯚꯔꯟꯃꯦꯟ ꯏꯟꯗꯤꯌꯥ ꯇꯧꯀꯥꯟꯁꯤꯗ ꯀꯟꯁꯇꯤꯇ꯭ꯌꯨꯁꯟꯁꯤꯅ ꯀꯟꯗꯤꯁꯅꯦꯜꯅꯦ ꯍꯥꯏ ꯀꯥꯟꯁꯤꯗ ꯋꯥꯔꯤ ꯁꯥꯟꯅ ꯌꯥꯗꯕ ꯌꯥꯎꯔꯤꯅ꯫ ꯑꯟꯀꯟꯗꯤꯁꯅꯦꯜ ꯍꯥꯏꯔꯦ, ꯑꯗꯨ ꯇꯣꯛ ꯇꯧꯔꯦ꯫ ꯇꯣꯛ ꯇꯧꯔꯀꯥꯟꯗꯗꯤ ꯉꯁꯥꯏꯒꯤ ꯀꯟꯗꯤꯁꯟ ꯃꯌꯥꯝꯗꯣ ꯃꯁꯥꯅ ꯊꯣꯛꯆꯔꯦ ꯋꯥꯔꯤ ꯁꯥꯟꯅꯔꯀꯥꯟꯁꯤꯗ꯫ ꯁꯨꯃꯥꯏꯅ ꯇꯧꯕꯅꯤꯅ ꯑꯩꯗꯤ ꯋꯥꯔꯤ ꯁꯥꯟꯅꯕꯁꯤꯗꯤ ꯌꯥꯝ ꯀꯩꯁꯨ ꯀꯥꯏꯗꯕ꯭ꯔꯥ ꯍꯥꯏꯅ ꯈꯜꯂꯦ꯫ ꯑꯃ ꯂꯦꯚꯦꯜ ꯈꯨꯗꯤꯡꯃꯛ ꯇꯧꯐꯝ ꯊꯣꯛꯄ꯭ꯔꯥ ꯍꯥꯏꯅ ꯈꯜꯂꯦ꯫ ꯁꯤ ꯑꯩꯈꯣꯏ ꯖꯔꯅꯦꯂꯤꯁ ꯃꯔꯛꯇꯁꯨ ꯑꯗꯨꯝ ꯄꯥꯎ ꯐꯥꯎꯅꯕ ꯂꯩꯔꯒꯗꯤ ꯑꯗꯨꯝ ꯋꯥꯔꯤ ꯁꯥꯟꯅꯅꯕꯒꯤ ꯐꯣꯔꯝ ꯂꯩꯔꯒꯗꯤ ꯋꯥꯔꯤ ꯁꯥꯟꯅꯔ, ꯉꯁꯥꯏ MLA ꯃꯌꯥꯝ ꯎꯅꯔꯤ ꯑꯗꯨꯃꯥꯏꯅ, ꯑꯗꯨ ꯗꯥꯛꯇꯔ ꯃꯔꯛꯇꯁꯨ ꯃꯥꯏ ꯃꯥꯏꯒꯤ ꯀꯣꯂꯤꯛ ꯃꯌꯥꯝꯁꯤ ꯄꯨꯟꯃꯤꯟꯅꯔ ꯋꯥꯔꯤ ꯁꯥꯟꯅꯔꯀꯥꯟꯗ ꯀꯥꯏꯗꯅꯣ ꯋꯥꯠꯂꯝꯃꯤꯁꯦ, ꯀꯥꯏꯗ ꯍꯣꯔꯝꯃꯤꯅꯣ ꯍꯥꯏꯁꯦ ꯁꯤ ꯐꯥꯎꯗꯣꯛꯅꯔꯀꯥꯟꯁꯤꯗ ꯑꯩꯈꯣꯏꯒꯤ ꯄꯤꯁ ꯕꯤꯜꯗꯤꯡꯒꯤ ꯄꯣꯠꯁꯦ ꯊꯣꯛꯂꯛꯀꯗꯧꯅꯦꯕ꯫ ꯅꯠꯇꯅ ꯑꯩꯈꯣꯏ ꯀꯟꯗꯤꯁꯟ ꯊꯝꯃ ꯊꯝꯃꯒ, "ꯑꯦ, ꯑꯗꯨ ꯇꯧꯗ꯭ꯔꯗꯤ ꯌꯥꯔꯣꯏ, ꯑꯗꯨ ꯇꯧꯗ꯭ꯔꯗꯤ ꯌꯥꯔꯣꯏ" ꯍꯥꯏꯔꯒꯗꯤ, ꯑꯁꯣꯝꯒꯤꯁꯤ ꯑꯗꯨ ꯇꯧꯗ꯭ꯔꯗꯤ ꯌꯥꯔꯣꯏ, ꯇꯧꯔꯣꯏ ꯍꯥꯏ ꯀꯥꯟꯁꯤꯗꯗꯤ ꯋꯥꯔꯤ ꯁꯥꯟꯅꯗꯅ ꯑꯗꯨꯝ ꯇꯣꯛꯈ꯭ꯔꯅꯦꯕ꯫ ꯋꯥꯔꯤ ꯁꯥꯟꯅꯕ ꯀꯥꯟꯗ, "ꯑꯦ, ꯑꯗꯨ ꯐꯥꯎ ꯌꯥꯔꯣꯏ, ꯌꯥꯅꯤ, ꯌꯥꯅꯤ", ꯏꯟꯊꯣꯛ ꯏꯟꯁꯤꯟ ꯇꯧꯅꯕ ꯌꯥꯏꯗꯅ꯫ ꯑꯗꯨꯒꯤ ꯄꯣꯠꯇꯨ ꯂꯩꯇꯕ꯫ ꯑꯗꯨꯒ ꯋꯥꯔꯤ ꯁꯥꯟꯅ ꯀꯥꯟꯁꯤꯗ ꯑꯃꯅ ꯑꯩꯈꯣꯏꯒꯤ ꯎꯅꯔꯀꯥꯟꯁꯤꯗ ꯑꯩꯈꯣꯏꯅ ꯄꯥꯎ ꯑꯟꯗꯔꯁ꯭ꯇꯦꯟꯗꯤꯡ ꯂꯩꯍꯧꯗꯕꯗꯒꯤ ꯁꯥꯎꯅꯈꯤꯕ ꯄꯣꯠꯁꯨ ꯌꯥꯝ ꯌꯥꯎꯔꯝꯕ ꯌꯥꯏ꯫ ꯑꯗꯨ ꯃꯌꯥꯝꯁꯨ ꯂꯣꯏ ꯀ꯭ꯂꯤꯌꯥꯔ ꯑꯣꯏ꯫ ꯑꯗꯨ ꯃꯊꯛꯇꯁꯨ ꯑꯩꯈꯣꯏ ꯍꯦꯛ ꯈꯤꯇꯪ ꯏꯟꯇꯤꯃꯦꯁꯤꯁꯨ ꯎꯅꯔꯀꯥꯟꯁꯤꯗ, ꯋꯥꯔꯤ ꯁꯥꯟꯅꯔꯀꯥꯟꯁꯤꯗ, ꯃꯤ ꯑꯁꯤ ꯎꯅꯔꯀꯥꯟꯗꯗꯤ ꯄꯥꯎꯁꯦ ꯐꯥꯎꯅꯔꯒ, "ꯑꯦ, ꯑꯗꯨꯕꯨ ꯀꯩꯗꯧꯋꯦꯒꯦ?" ꯂꯥꯏꯊꯣꯛꯄ ꯌꯥꯕ ꯄꯣꯠꯇꯨ ꯂꯥꯏꯊꯣꯛꯇꯅ ꯂꯩꯔꯝꯕ ꯄꯣꯠꯁꯨ ꯌꯥꯝ ꯌꯥꯎꯔꯝꯕ ꯌꯥꯏ꯫ ꯑꯗꯨ ꯃꯌꯥꯝꯁꯤ ꯂꯣꯏ ꯐꯥꯎꯗꯣꯛꯅ ꯀꯥꯟꯁꯤꯗ ꯑꯩꯈꯣꯏꯒꯤ ꯀꯩꯅꯣꯁꯦ ꯍꯧꯗꯣꯔꯤꯅꯤ, ꯄꯤꯁ ꯕꯤꯜꯗꯤꯡꯒꯤ ꯑꯦꯐꯔꯠꯁꯦ ꯍꯧꯔꯗꯣꯏꯅꯤ꯫ ꯁꯤꯒꯤꯁꯦ ꯑꯩꯈꯣꯏꯅ ꯁꯨꯝ ꯍꯧꯖꯤꯛ ꯉꯥꯏꯍꯥꯛꯇꯪ ꯍꯥꯏꯕꯗꯤ ꯑꯩꯈꯣꯏꯅ ꯄꯤꯁ ꯕꯤꯜꯗꯤꯡꯒꯤ ꯕꯦꯛꯒ꯭ꯔꯥꯎꯟꯁꯤ ꯌꯦꯡꯉꯨꯔꯒꯗꯤ ꯅꯦꯜꯁꯟ ꯃꯟꯗꯦꯂꯥ ꯍꯣꯏꯅꯒ ꯍꯧꯔꯤ ꯄꯣꯠꯁꯦ꯫ ꯁꯤꯗꯩꯁꯤꯗ ꯃꯥ ꯃꯥꯒꯤ ꯁꯣꯏꯈꯤꯕ ꯃꯌꯥꯝ, ꯑꯩꯈꯣꯏꯅ ꯍꯤꯁꯇ꯭ꯔꯤ ꯌꯦꯡꯉꯒ ꯌꯦꯡ ꯂꯩꯕꯁꯨ ꯌꯥꯔꯣꯏ꯫ "ꯑꯦ, ꯅꯪꯅ ꯍꯧꯕꯅꯤ, ꯃꯥ ꯍꯧꯕꯅꯤ" ꯇꯧꯔꯒꯁꯨ ꯑꯗꯨꯝ, "ꯑꯦ, ꯅꯪꯅ ꯍꯧꯕꯅꯤ, ꯑꯗꯨ ꯇꯧꯔꯤ, ꯑꯗꯨ ꯇꯧꯔꯤ" ꯑꯗꯨꯃꯥꯏꯅ ꯂꯣꯏꯁꯤꯟꯅꯔ ꯇꯣꯛꯈꯤꯅꯤ ꯑꯗꯨꯝ꯫ ꯑꯗꯨꯒꯤ ꯃꯃꯥꯡꯗ ꯇꯧꯔꯝꯃꯤ, ꯑꯗꯨꯒꯤ ꯃꯃꯥꯡꯗ ꯇꯧꯔꯤ, ꯑꯗꯨꯝ ꯇꯧꯔꯕꯁꯨ ꯌꯥꯕ꯫ ꯅꯠꯇꯕꯤꯗ ꯊꯣꯛꯑꯀꯥꯟꯁꯤꯗ ꯁꯣꯏꯈꯤꯁꯤ ꯀꯥꯏ ꯀꯥꯏ ꯁꯣꯏꯅꯣ? ꯑꯩꯅ ꯁꯣꯏꯈꯤꯕ ꯅꯠꯇꯕ, ꯑꯗꯨꯗꯤ ꯃꯥ ꯃꯥ ꯀ꯭ꯂꯦꯝ ꯇꯧꯅꯕ ꯂꯩꯖꯈ꯭ꯔꯦꯀꯣ꯫ ꯁꯣꯏꯈꯤꯁꯤ ꯑꯩ ꯏꯁꯥ ꯏꯁꯥꯅ ꯀ꯭ꯂꯦꯝ ꯀꯩꯅꯣ ꯇꯧꯗꯧꯔꯦ꯫ ꯑꯣꯅꯦꯁꯂꯤ ꯀꯥꯏ ꯀꯥꯏ ꯁꯣꯏꯈꯤꯅꯣ? ꯃꯣꯏ ꯇ꯭ꯔꯨꯊ ꯑꯦꯟ ꯔꯤꯀꯟꯁꯤꯂꯤꯌꯦꯁꯟꯒ ꯍꯥꯏꯗꯅ, ꯅꯦꯜꯁꯟ ꯃꯟꯗꯦꯂꯥ ꯍꯣꯏ ꯍꯥꯏꯁꯦ꯫ ꯃꯣꯏꯁꯨ ꯌꯥꯝ ꯀꯨꯏꯅ ꯈꯠꯅꯔꯒ, ꯀꯨꯏꯅ ꯈꯠꯅꯕꯁꯤꯗ ꯑꯩꯈꯣꯏꯅ ꯁꯤꯗ ꯒ꯭ꯔꯪ ꯂꯥꯎ ꯍꯧꯔꯒ ꯈꯠꯅꯈꯤꯕꯅꯤ꯫ ꯃꯣꯏꯗꯨꯅ ꯍꯥꯟꯅꯩ ꯃꯨꯛꯅꯗꯅ, ꯑꯗꯒꯤ ꯇꯥꯊꯤꯅꯗꯅ ꯂꯩꯔꯝꯕ ꯄꯣꯠꯇꯨ ꯐꯨꯗꯣꯛꯅꯔꯕꯅꯤ꯫ ꯀꯨꯏꯅꯁꯨ ꯂꯥꯟ ꯊꯦꯡꯅꯔꯤꯅꯤ꯫ ꯂꯥꯟ ꯊꯦꯡꯅꯔꯀꯥꯟꯗ ꯇꯥꯏꯁꯟꯅꯁꯤ ꯀꯃꯥꯏꯅ ꯇꯥꯏꯁꯟꯅꯒꯦ ꯍꯥꯏ ꯀꯥꯟꯁꯤꯗ, ꯍꯧꯖꯤꯛꯀꯤ ꯇ꯭ꯔꯨꯊ ꯑꯦꯟ ꯔꯤꯀꯟꯁꯤꯂꯤꯌꯦꯁꯟ ꯍꯥꯏꯁꯤꯗ ꯑꯩꯈꯣꯏꯒꯤ ꯎꯅꯔꯀꯥꯟꯗ, ꯎꯅꯗ꯭ꯔꯗꯤ ꯁꯨꯡꯌꯥ ꯌꯥꯔꯣꯏ ꯍꯥꯏ ꯉꯁꯥꯏ ꯑꯩ ꯍꯥꯏꯖꯔꯤ ꯄꯣꯠꯅꯤ꯫ ꯎꯅꯔꯀꯥꯟꯁꯤꯗ, ꯋꯥꯔꯤ ꯁꯥꯟꯅꯔꯀꯥꯟꯁꯤꯗ, ꯎꯅꯔꯀꯥꯟꯁꯤꯗ ꯃꯤꯁꯤ ꯄꯨꯛꯆꯦꯜ ꯆꯝꯊꯣꯛꯅꯔꯛꯄꯁꯨ ꯌꯥꯎꯔꯦꯕ ꯁꯨꯝ꯫ ꯑꯗꯨꯅ ꯑꯩꯈꯣꯏꯅ ꯑꯦꯛꯖꯥꯝꯄꯜ ꯑꯣꯏꯅ ꯌꯦꯡꯀꯥꯟꯁꯤꯗ, ꯅꯦꯜꯁꯟ ꯃꯟꯗꯦꯂꯥ ꯍꯣꯏ ꯇꯧꯀꯥꯟꯁꯤꯗ ꯃꯣꯏꯒꯤ ꯍꯦꯛ ꯍꯦꯛ ꯃꯌꯥꯝꯁꯨ ꯑꯦꯛꯖꯥꯝꯄꯜ ꯌꯥꯝ ꯇꯣꯏꯅ ꯄꯤꯅꯕ ꯑꯁꯤ, ꯀꯩꯅꯣꯒꯤ ꯕ꯭ꯂꯦꯛ ꯑꯃꯅ ꯊꯣꯛꯂꯒ, "ꯑꯁ, ꯑꯩ ꯀꯩꯁꯨ ꯇꯧꯈꯤꯕ ꯅꯠꯇꯦ, ꯂꯝꯕꯤ ꯆꯠꯂꯤꯉꯩꯗ ꯐꯨꯔꯤꯠ ꯑꯃ ꯃꯉꯣꯟꯗ ꯊꯤ ꯐꯨꯕꯤꯔꯛꯄꯒꯤ ꯄꯨꯂꯤꯁ ꯑꯃ ꯂꯥꯛꯑꯒ ꯀꯩꯝ ꯍꯥꯏꯗꯕꯗ, ꯑꯗ ꯃꯉꯣꯟꯗ ꯐꯨꯔꯤ ꯅꯨꯄꯥꯁꯨ ꯌꯥꯎ ꯂꯩꯔꯝꯕꯗ, ꯑꯦ, ꯑꯗꯨꯗ ꯑꯩꯅ ꯇꯧꯈꯤꯕꯅꯤ, ꯁꯣꯏꯈ꯭ꯔꯦ, ꯈꯪꯍꯧꯗꯅ ꯇꯧꯅꯤ ꯈꯣꯠꯅꯤ", ꯑꯗ ꯉꯥꯏꯍꯥꯛꯇꯪꯗꯨꯗ ꯃꯣꯏ ꯀꯞꯃꯤꯟꯅꯔ ꯂꯣꯏꯁꯤꯟꯕ ꯍꯥꯏꯗꯣ, ꯑꯗꯨꯝꯕ ꯊꯣꯛꯑꯦꯕ꯫ ꯁꯨꯃꯥꯏꯅ ꯇꯧꯔꯝꯕ ꯄꯣꯠꯁꯦ ꯌꯥꯝ ꯌꯥꯎꯔꯝꯕ ꯌꯥꯏ꯫ ꯑꯗꯨꯒ ꯑꯩꯈꯣꯏꯅ ꯏꯅꯤꯁꯤꯌꯦꯇꯤꯚ ꯑꯣꯏꯅ MLAꯁꯤꯡ ꯇꯧꯔꯤꯁꯤꯡꯁꯤ ꯑꯩꯈꯣꯏꯅ ꯄꯥꯝꯗꯕ ꯇꯧꯔꯒꯁꯨ ꯃꯣꯏꯁꯨ ꯀꯩꯁꯨ ꯑꯣꯏꯔꯣꯏ, ꯑꯣꯏ ꯌꯥꯔꯣꯏ꯫ ꯍꯥꯏꯗꯤ ꯃꯣꯏꯁꯨ ꯑꯗꯨꯝ ꯆꯞ ꯃꯥꯟꯅ ꯈꯪꯕꯅꯤ꯫ ꯄ꯭ꯔꯖꯥꯅ ꯄꯥꯝꯗꯕ, ꯅꯥꯀꯟ ꯈꯨꯗꯤꯡꯃꯛ ꯄ꯭ꯔꯖꯥꯅ ꯄꯥꯝꯗꯕ ꯄꯣꯠ ꯑꯃ ꯇꯧ ꯀꯥꯟꯁꯤꯗ ꯀꯩꯁꯨ ꯑꯣꯏ ꯌꯥꯔꯣꯏ, ꯃꯣꯏ ꯋꯥ ꯃꯥꯡꯉ ꯇꯣꯛꯀꯅꯤ ꯈꯪꯉꯝꯒꯅꯦꯕ꯫ ꯑꯗꯨꯅ ꯃꯣꯏ ꯇꯧꯔꯤꯁꯤꯗ ꯑꯁꯤ ꯑꯩꯈꯣꯏꯒꯤ ꯂꯝꯕꯦꯟ ꯌꯥꯠꯄꯒꯤ ꯄꯣꯠꯇꯣ ꯑꯗꯨꯝ ꯑꯣꯏꯔꯝꯒꯅꯤ꯫ ꯑꯗꯨꯅ ꯑꯩ ꯃꯣꯠꯇꯗꯤ ꯁꯨꯝꯕ ꯏꯅꯤꯁꯤꯌꯦꯇꯤꯞꯁꯤ ꯐꯩ꯫ ꯈꯨꯗꯤꯡꯃꯛ, ꯃꯥꯏꯀꯩ ꯈꯨꯗꯤꯡꯃꯛꯇꯤ ꯍꯧꯃꯤꯟꯅꯔ ꯀꯥꯟꯁꯤꯗ ꯑꯃꯨꯛ ꯀꯃꯥꯏꯅ ꯇꯧꯗꯅ ꯑꯩꯈꯣꯏ ꯁꯤ ꯄꯥꯎꯁꯤ ꯐꯥꯎꯗꯣꯛꯅꯁꯤꯒꯦ? ꯑꯩꯈꯣꯏꯅ ꯑꯟꯗꯔꯁꯇꯦꯟ ꯇꯧꯗꯕ ꯄꯣꯠ ꯀꯌꯥꯝ ꯌꯥꯎꯅꯔꯤꯒꯦ? ꯍꯦꯟꯖꯟ ꯍꯦꯟꯖꯟꯅ ꯈꯜꯂꯨꯕ, ꯑꯗ ꯑꯣꯏꯔꯝꯗꯕ, ꯑꯗꯩ ꯇꯁꯦꯡꯅ ꯈꯟꯕ, ꯑꯆꯨꯝꯕ ꯑꯣꯏꯔꯝꯕ, ꯁꯤ ꯃꯌꯥꯝꯁꯤ ꯂꯣꯏ ꯈꯪꯅꯔ ꯀꯥꯟꯁꯤꯗ ꯑꯩꯈꯣꯏꯅ ꯀꯗꯥꯏꯗ ꯑꯩꯈꯣꯏꯅ ꯆꯠꯃꯤꯟꯅꯕ ꯌꯥꯗꯒꯦ ꯍꯥꯏꯕ ꯄꯣꯠꯁꯦ ꯑꯩꯈꯣꯏꯅ ꯍꯥꯏ ꯀꯥꯟꯁꯤꯗ ꯀꯥꯏ ꯀꯥꯏꯕ ꯍꯣ ꯍꯟꯗꯣꯛ ꯍꯟꯖꯤꯟ ꯌꯥꯅꯒꯦ ꯍꯥꯏ ꯀꯥꯟꯁꯤꯗ ꯑꯩꯈꯣꯏꯒꯤ ꯃꯌꯥꯝꯁꯨ ꯍꯦꯛ ꯌꯥꯝ ꯇꯣꯏꯅ ꯍꯥꯏꯅꯕ ꯑꯥꯏꯗꯤꯌꯥ ꯑꯣꯐ ꯃꯅꯤꯄꯨꯔ ꯍꯥꯏꯁꯦ, ꯑꯥꯏꯗꯤꯌꯥ ꯑꯣꯐ ꯃꯅꯤꯄꯨꯔꯁꯦ ꯑꯩꯈꯣꯏꯅ ꯐꯤꯛꯁ ꯑꯣꯏꯅ ꯊꯝꯗꯣꯔꯤꯔꯥ, ꯅꯠꯇ꯭ꯔꯒꯅ ꯃꯇꯝ ꯃꯇꯝꯒꯤ ꯑꯣꯏꯅ ꯆꯦꯟꯖ ꯇꯧꯗꯣꯏꯔꯥ? ꯀꯩꯅꯣ ꯍꯥꯏꯕꯅꯤ, ꯇꯨꯡ ꯍꯟꯅ ꯌꯦꯡꯉꯨꯔꯒꯗꯤ ꯃꯅꯤꯄꯨꯔꯁꯦ ꯌꯥꯝ ꯆꯦꯟꯖ ꯇꯧꯔꯦꯕ꯫ ꯁꯨꯝ ꯆꯍꯤꯁꯦ ꯀꯩꯅꯣꯒꯤ 200 ꯃꯥꯡ ꯂꯩꯔꯦ ꯃꯅꯤꯄꯨꯔꯗ꯫ ꯑꯥꯏꯗꯤꯌꯥ ꯑꯣꯐ ꯃꯅꯤꯄꯨꯔ ꯑꯗꯨꯋꯥꯏ ꯀꯥꯟꯒꯤ ꯃꯤꯅ ꯈꯜꯂꯝꯃꯤ, ꯑꯗꯩ ꯃꯅꯤꯄꯨꯔꯒ ꯆꯍꯤ 50 ꯃꯇꯨꯡ ꯈꯜꯂꯛꯄ, ꯑꯗꯨ ꯃꯊꯪ ꯃꯊꯪ ꯂꯣꯏ ꯈꯦꯠꯅꯔꯝꯒꯅꯦꯕ ꯁꯨꯝ ꯈꯦꯠꯅꯕꯁꯦ꯫